ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯎꯠꯇꯔ ꯄ꯭ꯔꯗꯦꯁꯀꯤ ꯆꯟꯗꯧꯂꯤ ꯗꯤꯁꯇ꯭ꯔꯤꯛꯇ ꯃꯅꯤꯄꯨꯔꯒꯤ ꯆꯥꯛꯈꯥꯎꯅ ꯑꯆꯧꯕ ꯁꯦꯟꯗꯣꯡ ꯇꯥꯟꯕ ꯍꯧꯈ꯭ꯔꯦ꯫ ꯃꯅꯤꯄꯨꯔꯅ ꯆꯥꯛꯈꯥꯎ ꯕ꯭ꯂꯦꯛ ꯔꯥꯏꯁꯀꯤ GI tag ꯍꯥꯟꯅ ꯐꯪꯈꯤꯕꯅ ꯎꯠꯇꯔ ꯄ꯭ꯔꯗꯦꯁꯅ ꯃꯈꯣꯏꯗ ꯄꯨꯊꯣꯛꯂꯤꯕ ꯆꯥꯛꯈꯥꯎ ꯑꯁꯤ ꯃꯄꯥꯟ ꯂꯝꯗ ꯊꯥꯗꯣꯛꯄꯗ ꯈꯨꯗꯣꯡꯆꯥꯗꯕꯗꯒꯤ ꯃꯅꯤꯄꯨꯔꯒꯤ ꯆꯥꯛꯈꯥꯎꯕꯨ ꯃꯈꯣꯏꯅ ꯑꯗꯥꯝ ꯆꯤꯅꯤ ꯍꯥꯏꯅ ꯃꯤꯡ ꯑꯣꯜꯂꯒ GI tag ꯂꯧꯅꯅꯕ ꯍꯣꯠꯅꯔꯤ꯫ ꯎꯠꯇꯔ ꯄ꯭ꯔꯗꯦꯁꯀꯤ ꯆꯟꯗꯧꯂꯤ ꯗꯤꯁꯇ꯭ꯔꯤꯛꯇ ꯃꯅꯤꯄꯨꯔꯗꯒꯤ ꯂꯧꯔꯒ ꯊꯥꯈꯤꯕ ꯆꯥꯛꯈꯥꯎꯅ ꯑꯆꯧꯕ ꯁꯦꯟꯗꯣꯡ ꯇꯥꯟꯕ ꯍꯧꯈ꯭ꯔꯦ꯫ ꯎꯠꯇꯔ ꯄ꯭ꯔꯗꯦꯁꯇ ꯂꯩꯕ ꯆꯟꯗꯧꯂꯤ ꯗꯤꯁꯇ꯭ꯔꯤꯛꯇ ꯆꯥꯛꯈꯥꯎ ꯄꯨꯊꯣꯛꯇꯨꯅ ꯑꯇꯣꯞꯄ ꯂꯩꯕꯥꯛꯁꯤꯡꯗ ꯊꯥꯗꯨꯅ ꯁꯦꯟꯗꯣꯡ ꯌꯥꯝꯅ ꯇꯥꯟꯕ ꯉꯝꯂꯦ꯫ ꯑꯗꯨꯕꯨ ꯕ꯭ꯂꯦꯛ ꯔꯥꯏꯁ ꯍꯥꯏꯅ ꯈꯪꯅꯔꯤꯕ ꯆꯥꯛꯈꯥꯎꯒꯤ GI tag ꯑꯁꯤ ꯃꯅꯤꯄꯨꯔꯅ ꯍꯥꯟꯅ ꯑꯣꯏꯈꯤꯕꯅ ꯌꯣꯟꯕ ꯃꯇꯝꯗ ꯈꯨꯗꯣꯡꯆꯥꯗꯕ ꯀꯌꯥ ꯃꯥꯌꯣꯛꯅꯔꯤ ꯍꯥꯏꯔꯦ꯫ ꯃꯔꯝ ꯑꯗꯨꯅ ꯗꯤꯁꯇ꯭ꯔꯤꯛ ꯑꯗꯨꯗ ꯄꯨꯊꯣꯛꯂꯤꯕ ꯑꯗꯥꯝ ꯆꯤꯅꯤ ꯍꯥꯏꯅ ꯈꯪꯅꯔꯤꯕ ꯆꯥꯛꯈꯥꯎꯕꯨ GI registration ꯇꯧꯔꯒꯅꯤ ꯍꯥꯏꯅ ꯃꯐꯝ ꯑꯗꯨꯒꯤ ꯂꯧꯃꯤꯁꯤꯡꯅ ꯐꯣꯡꯗꯣꯔꯛꯈ꯭ꯔꯦ꯫ ꯑꯦꯖꯦꯟꯁꯤꯒꯤ ꯄꯥꯎ ꯑꯃꯅ ꯍꯥꯏ, ꯅꯔꯦꯟꯗ꯭ꯔ ꯃꯣꯗꯤ ꯂꯩꯉꯥꯛꯀꯤ ꯑꯦꯁꯄꯤꯔꯦꯁꯅꯦꯜ ꯗꯤꯁꯇ꯭ꯔꯤꯛ ꯄ꯭ꯔꯣꯒ꯭ꯔꯥꯝ ꯑꯁꯤꯗ ꯎꯠꯇꯔ ꯄ꯭ꯔꯗꯦꯁꯀꯤ ꯆꯟꯗꯧꯂꯤ ꯗꯤꯁꯇ꯭ꯔꯤꯛ ꯑꯁꯤ ꯈ꯭ꯋꯥꯏꯗꯒꯤ ꯍꯦꯟꯅ ꯃꯥꯡ ꯊꯥꯅ ꯆꯠꯄ ꯗꯤꯁꯇ꯭ꯔꯤꯛ ꯃꯔꯤꯒꯤ ꯃꯅꯨꯡꯗ ꯑꯃ ꯑꯣꯏꯔꯦ꯫ ꯆꯟꯗꯧꯂꯤ ꯗꯤꯁꯇ꯭ꯔꯤꯛꯅ ꯈ꯭ꯋꯥꯏꯗꯒꯤ ꯃꯥꯡꯖꯤꯜ ꯊꯥꯅ ꯆꯠꯄ ꯉꯝꯂꯤꯕ ꯑꯁꯤ ꯗꯤꯁꯇ꯭ꯔꯤꯛ ꯑꯁꯤꯒꯤ ꯕ꯭ꯂꯦꯛ ꯔꯥꯏꯁ ꯍꯥꯏꯕꯗꯤ ꯆꯥꯛꯈꯥꯎ ꯃꯔꯥꯡ ꯀꯥꯏꯅ ꯄꯨꯊꯣꯛꯇꯨꯅ ꯃꯄꯥꯟ ꯂꯝꯗ ꯊꯥꯗꯣꯛꯄ ꯉꯝꯕꯒꯤꯅꯦ꯫ ꯆꯟꯗꯧꯂꯤꯗ ꯆꯥꯛꯈꯥꯎ ꯄꯨꯊꯣꯔꯛꯂꯤꯕ ꯑꯁꯤ ꯀꯨꯝꯖꯥ 2018ꯗꯒꯤꯅꯦ꯫ ꯆꯥꯛꯈꯥꯎ ꯑꯁꯤ ꯍꯧꯖꯤꯛ ꯑꯣꯁꯇ꯭ꯔꯦꯂꯤꯌꯥ ꯑꯃꯗꯤ ꯅ꯭ꯌꯨ ꯖꯤꯂꯦꯟꯗ ꯊꯥꯗꯣꯛꯄ ꯉꯝꯈ꯭ꯔꯦ꯫ ꯑꯇꯣꯞꯄ ꯂꯩꯕꯥꯛꯁꯤꯡꯗꯁꯨ ꯊꯥꯅꯕ ꯊꯧꯔꯥꯡ ꯇꯧꯕꯗ ꯅꯠꯇꯅ ꯃꯥꯂꯦꯝꯒꯤ ꯑꯆꯧꯕ ꯀꯩꯊꯦꯜꯗ ꯆꯥꯛꯈꯥꯎ ꯑꯁꯤ ꯌꯥꯝꯅ ꯄꯥꯝꯅꯕ ꯑꯃꯗꯤ ꯁꯦꯟꯗꯣꯡ ꯂꯩꯕ ꯆꯦꯡ ꯑꯣꯏꯔꯦ꯫ ꯆꯥꯛꯈꯥꯎ ꯊꯥꯅꯅꯕꯒꯤꯗꯃꯛ UPꯒꯤ ꯆꯤꯐ ꯃꯤꯅꯤꯁꯇꯔ ꯖꯣꯒꯤꯅ ꯆꯥꯛꯈꯥꯎ ꯊꯥꯅꯅꯕꯒꯤꯗꯃꯛ ꯄꯥꯏꯈꯠꯂꯤꯕ ꯁ꯭ꯀꯤꯝ ꯀꯌꯥꯅ ꯂꯧꯃꯤꯁꯤꯡꯗ ꯃꯇꯦꯡ ꯄꯥꯡꯂꯤ꯫ ꯋꯥꯟ ꯗꯤꯁꯇ꯭ꯔꯤꯛ ꯋꯥꯟ ꯄ꯭ꯔꯗꯛ ꯑꯃꯗꯤ ꯑꯦꯛꯁꯄꯣꯔꯠ ꯄꯣꯂꯤꯁꯤ 2020-21ꯅꯆꯤꯡꯕ ꯁ꯭ꯀꯤꯝ ꯀꯌꯥ ꯄꯤꯔꯤ꯫ ꯖꯔꯈꯟꯒꯤ ꯁꯤꯝꯗꯦꯒꯥ, UPꯒꯤ ꯁꯣꯟꯚꯗ꯭ꯔꯥ ꯑꯃꯗꯤ ꯃꯙ꯭ꯌ ꯄ꯭ꯔꯗꯦꯁꯀꯤ ꯔꯥꯖꯒꯥꯗ ꯍꯥꯏꯔꯤꯕ ꯗꯤꯁꯇ꯭ꯔꯤꯛꯁꯤꯡꯗꯁꯨ ꯆꯥꯛꯈꯥꯎ ꯑꯁꯤ ꯄꯥꯛ ꯁꯟꯅ ꯊꯥꯅꯔꯦ꯫ ꯎꯠꯇꯔ ꯄ꯭ꯔꯗꯦꯁꯀꯤ ꯆꯟꯗꯧꯂꯤ ꯑꯁꯤꯕꯨ ꯏꯟꯗꯤꯌꯥꯗ ꯆꯥꯛꯈꯥꯎꯒꯤ ꯈ꯭ꯋꯥꯏꯗꯒꯤ ꯄꯨꯊꯣꯛꯄꯗ ꯃꯅꯨꯡ ꯆꯜꯂꯦ꯫ ꯆꯟꯗꯧꯂꯤꯗꯒꯤ ꯑꯖꯣꯏ ꯁꯤꯡ ꯀꯧꯕ ꯂꯧꯃꯤ ꯑꯃꯅ ꯐꯣꯡꯗꯣꯔꯛꯄꯗ, ꯆꯨꯝꯅꯒꯤ ꯆꯦꯡꯗꯒꯤꯗꯤ ꯆꯥꯛꯈꯥꯎꯅ ꯍꯦꯟꯅ ꯁꯦꯟꯗꯣꯡ ꯂꯩꯕ ꯃꯔꯝꯅ ꯆꯥꯛꯈꯥꯎ ꯊꯥꯕꯒꯤ ꯆꯥꯡ ꯍꯦꯟꯒꯠꯅꯔꯛꯂꯦ꯫ ꯆꯥꯛꯈꯥꯎ ꯑꯁꯤ ꯀꯨꯝꯖꯥ 2017ꯇ ꯃꯅꯤꯄꯨꯔꯗꯒꯤ ꯃꯔꯨ ꯄꯨꯔꯛꯂꯒ ꯊꯥꯕ ꯍꯧꯈꯤꯕꯅꯤ꯫ ꯃꯗꯨꯗꯒꯤ ꯃꯔꯨ ꯍꯦꯟꯅ ꯂꯧꯗꯨꯅ ꯄꯥꯛ ꯁꯟꯅ ꯊꯥꯕ ꯍꯧꯔꯛꯈꯤꯕꯅꯤ꯫ ꯀꯨꯝꯖꯥ 2018ꯗ ꯍꯦꯛꯇꯔ 1,500 ꯑꯣꯏꯔꯝꯕꯗꯒꯤ ꯉꯁꯤꯗꯤ ꯍꯦꯛꯇꯔ 6,500ꯗ ꯕ꯭ꯂꯦꯛ ꯔꯥꯏꯁ ꯑꯁꯤ ꯊꯥꯔꯦ꯫ ꯑꯇꯣꯞꯄ ꯗꯤꯁꯇ꯭ꯔꯤꯛꯁꯤꯡꯗꯁꯨ ꯄꯥꯛ ꯁꯟꯅ ꯊꯥꯕ ꯍꯧꯔꯛꯂꯕꯅꯤꯅ ꯃꯈꯥ ꯇꯥꯅ ꯍꯦꯛꯇꯔ ꯃꯁꯤꯡ ꯍꯦꯟꯒꯠꯂꯒꯅꯤ꯫ ꯆꯍꯤ ꯑꯁꯤꯗ ꯐꯥꯔꯃꯔ ꯄ꯭ꯔꯗ꯭ꯌꯨꯁꯔ ꯑꯣꯔꯒꯅꯥꯏꯖꯦꯁꯟ, APOꯅ ꯆꯥꯛꯍꯥꯎꯒꯤ ꯐꯧ ꯇꯣꯟ 850 ꯌꯣꯟꯈ꯭ꯔꯦ꯫ ꯆꯥꯛꯍꯥꯎꯒꯤ ꯐꯧ ꯑꯁꯤ ꯀꯦꯖꯤ ꯑꯃꯗ ꯂꯨꯄꯥ 83 ꯑꯣꯏꯔꯦ꯫ ꯑꯗꯨꯕꯨ ꯆꯦꯡ ꯑꯣꯏꯔꯒꯅ ꯀꯦꯖꯤ ꯑꯃꯗ ꯂꯨꯄꯥ 200 ꯑꯣꯏ꯫ ꯁꯦꯟꯗꯣꯡ ꯌꯥꯝꯅ ꯐꯪꯂꯕꯁꯨ ꯂꯝ ꯑꯁꯤꯒꯤ ꯇꯦꯛ ꯐꯪꯗꯕ ꯃꯔꯝꯅ ꯂꯧꯃꯤꯁꯤꯡꯅ ꯆꯥꯛꯍꯥꯎ ꯌꯣꯟꯅꯅꯕ ꯍꯣꯠꯅꯕꯗ ꯈꯨꯗꯣꯡꯆꯥꯗꯕ ꯀꯌꯥ ꯃꯥꯌꯣꯛꯅꯔꯦ꯫ ꯃꯅꯤꯄꯨꯔꯅ ꯃꯃꯥꯡꯒꯤ ꯆꯍꯤꯗ ꯕ꯭ꯂꯦꯛ ꯔꯥꯏꯁꯀꯤ GI tag ꯂꯧꯈ꯭ꯔꯦ꯫ ꯃꯅꯤꯄꯨꯔꯅ GI tag ꯂꯧꯈꯤꯕꯅ ꯕ꯭ꯂꯦꯛ ꯔꯥꯏꯁ ꯑꯁꯤꯕꯨ ꯌꯣꯟꯅꯅꯕ ꯍꯣꯠꯅꯕꯗ ꯈꯨꯗꯣꯡꯆꯥꯗꯕ ꯀꯌꯥ ꯃꯥꯌꯣꯛꯅꯔꯦ꯫ ꯃꯔꯝ ꯑꯗꯨꯅ ꯃꯐꯝ ꯑꯁꯤꯗ ꯐꯪꯂꯤꯕ ꯆꯥꯛꯍꯥꯎ ꯃꯐꯝ ꯑꯗꯨꯗ ꯑꯥꯗꯥꯝ ꯆꯤꯅꯤ ꯍꯥꯏꯔꯤꯕ ꯆꯦꯡ ꯑꯁꯤꯒꯤ GI registration ꯇꯧꯔꯒꯅꯤ ꯍꯥꯏꯅ ꯎꯠꯇꯔ ꯄ꯭ꯔꯗꯦꯁꯀꯤ ꯆꯟꯗꯧꯂꯤ ꯗꯤꯁꯇ꯭ꯔꯤꯛꯀꯤ ꯃꯅꯨꯡ ꯆꯟꯅ ꯂꯩꯕ ꯑꯀꯥꯎꯅꯤ ꯈꯨꯟꯗꯒꯤ ꯁꯇꯤꯁ ꯀꯨꯃꯥꯔ ꯀꯧꯕ ꯂꯧꯃꯤ ꯑꯃꯅ ꯐꯣꯡꯗꯣꯛꯈ꯭ꯔꯦ꯫ ꯃꯥꯔꯀꯦꯇꯤꯡ ꯏꯁꯨ ꯂꯩꯕ ꯃꯔꯝꯅ ꯆꯥꯛꯍꯥꯎ ꯕ꯭ꯂꯦꯛ ꯔꯥꯏꯁ ꯄꯦꯗꯤ ꯀꯨꯝꯖꯥ 2020ꯒꯤ ꯂꯧꯃꯤꯁꯤꯡꯗ ꯀ꯭ꯋꯤꯟꯇꯦꯜ 8000ꯗꯒꯤ 10000ꯒꯤ ꯆꯥꯡꯗ ꯌꯣꯟꯊꯣꯛꯄ ꯉꯝꯗꯅ ꯂꯩꯔꯦ꯫ ꯕ꯭ꯂꯦꯛ ꯔꯥꯏꯁ ꯑꯁꯤ ꯆꯟꯗꯧꯂꯤ ꯗꯤꯁꯇ꯭ꯔꯤꯛꯇ ꯊꯪꯅꯅ ꯂꯩꯕ ꯗꯤꯁꯇ꯭ꯔꯤꯛꯁꯤꯡꯗ ꯊꯥꯕ ꯍꯧꯈ꯭ꯔꯦ꯫ ꯃꯈꯥ ꯇꯥꯔꯛꯄ ꯑꯇꯣꯞꯄ ꯄꯥꯎ ꯑꯃꯗꯅ, ꯃꯅꯤꯄꯨꯔꯗ ꯀꯣꯚꯤꯗꯀꯤ ꯂꯥꯏꯆꯠ ꯍꯟꯊꯔꯛꯂꯦ ꯍꯥꯏꯗꯨꯅ ꯆꯦꯛꯁꯤꯟꯗꯕꯗꯤ ꯌꯥꯗꯦ, ꯚꯦꯛꯁꯤꯟ ꯀꯥꯞꯊꯣꯛꯄꯤꯌꯨ, ꯆꯤꯐ ꯃꯤꯅꯤꯁꯇꯔ꯫ ꯃꯥꯂꯦꯝ ꯁꯤꯟꯕ ꯊꯨꯡꯅ ꯄꯥꯡꯊꯣꯛꯅꯕꯒꯨꯝ ꯃꯅꯤꯄꯨꯔꯗꯁꯨ ꯉꯁꯤ BJP Manipur ꯄ꯭ꯔꯗꯦꯁꯅ ꯁꯤꯟꯗꯨꯅ ꯀꯩꯁꯥꯝꯄꯥꯠ ꯏꯇꯥꯏꯄꯥꯠ ꯆꯨꯊꯦꯛꯇ ꯂꯩꯕ ꯄꯥꯔꯇꯤ ꯑꯁꯤꯒꯤ ꯑꯣꯗꯤꯇꯣꯔꯤꯌꯝꯗ ꯏꯟꯇꯔꯅꯦꯁꯅꯦꯜ ꯌꯣꯒ ꯗꯦ ꯄꯥꯡꯊꯣꯛꯈ꯭ꯔꯦ꯫ ꯌꯣꯒ ꯐꯣꯔ ꯋꯦꯜ ꯕꯤꯌꯤꯡ ꯍꯥꯏꯕ ꯊꯤꯝꯗ ꯄꯥꯡꯊꯣꯛꯈꯤꯕ ꯊꯧꯔꯝ ꯑꯗꯨ ꯃꯅꯤꯄꯨꯔꯒꯤ chief minister N Biren, works power minister Thongam Biswajit, ꯂꯣꯛ ꯁꯚꯥꯒꯤ MP doctor RK Ranjan, BJPꯒꯤ national ꯁ꯭ꯄꯣꯛꯁꯄꯔꯁꯟ doctor ꯁꯝꯕꯤꯠ ꯄꯥꯇ꯭ꯔ ꯑꯃꯗꯤ ꯏꯟꯇꯔꯅꯦꯁꯅꯦꯜ ꯕꯣꯛꯁꯔ ꯂꯥꯏꯁ꯭ꯔꯝ ꯁꯔꯤꯇꯥꯅ ꯂꯨꯆꯤꯡꯗꯨꯅ ꯄꯥꯡꯊꯣꯛꯈꯤ꯫ BJP Manipur ꯄ꯭ꯔꯗꯦꯁꯀꯤ ꯄ꯭ꯔꯁꯤꯗꯦꯟꯠ ꯏꯟꯆꯥꯔꯖ ꯗꯣꯛꯇꯔ ꯎꯁꯝ ꯗꯦꯕꯦꯟ, ꯄꯥꯔꯇꯤꯒꯤ ꯚꯥꯏꯁ ꯄ꯭ꯔꯁꯤꯗꯦꯟꯠꯁꯤꯡ, ꯖꯦꯅꯔꯦꯜ ꯁꯦꯀ꯭ꯔꯦꯇꯔꯤꯁꯤꯡ, ꯁ꯭ꯇꯦꯠ ꯁꯦꯀ꯭ꯔꯦꯇꯔꯤ, ꯃꯣꯔꯆꯥ ꯑꯃꯗꯤ ꯄꯥꯔꯇꯤꯒꯤ ꯊꯧꯃꯤ ꯀꯌꯥꯅ ꯁꯔꯨꯛ ꯌꯥꯈꯤ꯫ ꯊꯧꯔꯝ ꯑꯗꯨꯗ CMꯅ ꯍꯥꯏꯈꯤ, ꯍꯧꯖꯤꯛ ꯃꯅꯤꯄꯨꯔꯗ ꯀꯣꯚꯤꯗꯅ ꯅꯥꯕꯒꯤ ꯆꯥꯡ ꯈꯔ ꯍꯟꯊꯔꯛꯄꯒ ꯂꯣꯏꯅꯅ ꯃꯅꯤꯄꯨꯔꯗ ꯀꯣꯚꯤꯗꯀꯤ ꯂꯥꯏꯅꯥ ꯂꯥꯏꯆꯠ ꯈꯔ ꯍꯟꯊꯔꯛꯂꯦ꯫ ꯑꯗꯨꯕꯨ ꯀꯣꯚꯤꯗ ꯍꯟꯊꯔꯛꯂꯦ ꯍꯥꯏꯗꯨꯅ ꯃꯤꯌꯥꯝꯗ ꯂꯥꯏꯊꯣꯛꯄꯗꯤ ꯌꯥꯗꯦ꯫ ꯀꯣꯚꯤꯗꯇꯒꯤ ꯃꯄꯨꯡ ꯐꯥꯅ ꯉꯥꯛꯊꯣꯛꯂꯕ ꯃꯤꯌꯥꯝꯅ ꯚꯦꯛꯁꯤꯟ ꯁꯣꯏꯗꯅ ꯀꯥꯞꯊꯣꯛꯀꯗꯕꯅꯤ꯫ ꯂꯣꯏꯅꯅ ꯃꯥꯁꯛ ꯎꯞꯄ, ꯍꯦꯟ ꯁꯦꯅꯤꯇꯥꯏꯖꯔ ꯁꯤꯖꯤꯟꯅꯕ ꯑꯃꯗꯤ ꯁꯣꯁꯤꯌꯦꯜ ꯗꯤꯁꯇꯦꯟꯁꯤꯡ ꯉꯥꯛꯅ ꯆꯠꯀꯗꯕꯅꯤ꯫ ꯂꯣꯏꯅꯅ ꯃꯤꯄꯨꯝ ꯈꯨꯗꯤꯡꯃꯛ ꯚꯦꯛꯁꯤꯟ ꯀꯥꯞꯊꯣꯛꯄ ꯑꯁꯤꯅ ꯂꯥꯏꯅꯥ ꯂꯥꯏꯆꯠ ꯑꯁꯤꯗꯒꯤ ꯉꯥꯛꯊꯣꯛꯄꯗ ꯑꯆꯧꯕ ꯊꯧꯗꯥꯡ ꯂꯧꯒꯅꯤ꯫ ꯌꯣꯒ ꯇꯧꯕꯅ ꯃꯤꯑꯣꯏꯕꯒꯤ ꯍꯛꯆꯥꯡ ꯏꯝꯃ꯭ꯌꯨꯟ ꯁꯤꯁꯇꯦꯝ ꯀꯟꯈꯠꯍꯜꯂꯤ꯫ ꯑꯩꯈꯣꯏꯅ ꯉꯝꯂꯕꯗꯤ ꯌꯣꯒ ꯅꯨꯃꯤꯠ ꯈꯨꯗꯤꯡꯒꯤ ꯇꯧꯕ ꯃꯊꯧ ꯇꯥꯏ꯫ ꯉꯝꯗ꯭ꯔꯕꯁꯨ ꯆꯌꯣꯜ ꯑꯃꯗ ꯑꯍꯨꯝ ꯃꯔꯤꯔꯛꯇꯤ ꯇꯧꯒꯗꯕꯅꯤ꯫ ꯃꯁꯤꯅꯁꯨ ꯀꯣꯚꯤꯗꯀꯤ ꯂꯥꯏꯆꯠꯇꯒꯤ ꯉꯥꯛꯊꯣꯛꯅꯕꯒꯤ ꯃꯔꯝ ꯑꯣꯏ꯫ CBSE, ꯑꯥꯒꯁ 15ꯗꯒꯤ ꯁꯦꯞꯇꯦꯝꯕꯔ 16 ꯐꯥꯎꯕꯒꯤ ꯃꯅꯨꯡꯗ ꯑꯣꯞꯁꯅꯦꯜ ꯑꯦꯛꯖꯥꯝ ꯄꯥꯡꯊꯣꯛꯂꯒꯅꯤ꯫ CBSEꯅ ꯁꯨꯄ꯭ꯔꯤꯝ ꯀꯣꯔꯠꯇ ꯄꯤꯈꯤꯕ ꯑꯅꯧꯕ ꯑꯦꯐꯤꯗꯦꯚꯤꯠ ꯑꯃꯗ ꯆꯍꯤ ꯑꯁꯤꯒꯤ ꯖꯨꯂꯥꯏ 31 ꯐꯥꯎꯕꯒꯤ ꯃꯅꯨꯡꯗ ꯕꯣꯔꯗ ꯑꯁꯤꯒꯤ ꯑꯦꯛꯖꯥꯝꯒꯤ ꯔꯤꯖꯜꯠ ꯂꯥꯎꯊꯣꯛꯂꯛꯀꯅꯤ ꯍꯥꯏꯕꯒ ꯂꯣꯏꯅꯅ ꯑꯥꯒꯁ 15ꯗꯒꯤ ꯁꯦꯞꯇꯦꯝꯕꯔ 15 ꯐꯥꯎꯕꯒꯤ ꯃꯅꯨꯡꯗ ꯑꯣꯞꯁꯅꯦꯜ ꯑꯦꯛꯖꯥꯝ ꯄꯥꯡꯊꯣꯛꯂꯒꯅꯤ ꯍꯥꯏꯅ CBSEꯅ ꯐꯣꯡꯗꯣꯛꯈ꯭ꯔꯦ꯫ ꯑꯗꯨꯝ ꯑꯣꯏꯅꯃꯛ, ꯑꯣꯞꯁꯅꯦꯜ ꯑꯦꯛꯖꯥꯝꯁꯤꯡ ꯑꯁꯤ ꯐꯤꯕꯝ ꯑꯃꯗ ꯌꯦꯡꯂꯒ ꯄꯥꯡꯊꯣꯛꯂꯒꯅꯤ ꯑꯃꯗꯤ ꯆꯌꯦꯠꯅꯔꯤꯕꯁꯤꯡ CBSEꯅ ꯁꯦꯝꯕ ꯀꯃꯤꯇꯤ ꯑꯃꯗ ꯌꯦꯡꯁꯤꯟꯍꯟꯒꯅꯤ꯫ CBSEꯅ ꯍꯥꯟꯅ 30-30-40 ꯐꯣꯔꯃꯨꯂꯥ ꯁꯤꯖꯤꯟꯅꯗꯨꯅ ꯀ꯭ꯂꯥꯁ 12ꯀꯤ ꯃꯥꯔꯛ ꯄꯤꯅꯅꯕ ꯂꯥꯎꯊꯣꯛꯈ꯭ꯔꯕꯅꯤ꯫ ꯀ꯭ꯂꯥꯁ 12ꯀꯤ ꯃꯍꯩꯔꯣꯏꯁꯤꯡꯒꯤ ꯃꯥꯔꯛ ꯑꯁꯤ ꯃꯈꯣꯏꯒꯤ ꯀ꯭ꯂꯥꯁ 10ꯒꯤ ꯄꯔꯐꯣꯔꯃꯦꯟꯁꯇꯒꯤ ꯆꯥꯗ 30, ꯀ꯭ꯂꯥꯁ 11ꯒꯤ ꯄꯔꯐꯣꯔꯃꯦꯟꯁꯇꯒꯤ ꯆꯥꯗ 30 ꯑꯃꯗꯤ ꯀ꯭ꯂꯥꯁ 12ꯀꯤ ꯄꯔꯐꯣꯔꯃꯦꯟꯁꯇꯒꯤ ꯆꯥꯗ 40 ꯂꯧꯈꯠꯂꯒ ꯄꯤꯒꯅꯤ ꯍꯥꯏꯔꯦ꯫ CISCEꯒꯤ ꯑꯣꯏꯅꯁꯨ ꯁ꯭ꯀꯨꯜ ꯕꯣꯔꯗꯅ ꯊꯥꯒꯠꯂꯛꯄ ꯀ꯭ꯔꯥꯏꯇꯦꯔꯤꯌꯥꯒꯤ ꯃꯇꯨꯡ ꯏꯟꯅ ꯍꯧꯈꯤꯕ ꯆꯍꯤ 6ꯀꯤ ꯄꯔꯐꯣꯔꯃꯦꯟꯁ ꯌꯦꯡꯗꯨꯅ ꯄꯤꯔꯒꯅꯤ꯫ ꯃꯤꯑꯣꯏ 13ꯅ ꯁꯥꯕ ꯇꯤꯝ ꯑꯃ ꯁꯦꯝꯗꯨꯅ ꯄꯦꯅꯦꯜ ꯑꯁꯤꯅ ꯅꯨꯃꯤꯠ 10ꯅꯤꯒꯤ ꯃꯅꯨꯡꯗ ꯔꯤꯄꯣꯔꯠ ꯄꯤꯁꯤꯜꯂꯒꯅꯤ꯫ ꯃꯤꯗꯤꯌꯥ ꯔꯤꯄꯣꯔꯠ ꯑꯃꯒꯤ ꯃꯇꯨꯡ ꯏꯟꯅꯗꯤ ꯄꯦꯅꯦꯜ ꯑꯁꯤꯅ ꯖꯨꯟ 14ꯗ ꯔꯤꯄꯣꯔꯠ ꯄꯤꯁꯤꯟꯒꯅꯤ ꯍꯥꯏꯅ ꯇꯧꯔꯝꯕꯅꯤ꯫ ꯑꯗꯨꯕꯨ ꯀꯃꯤꯇꯤ ꯑꯁꯤꯅ ꯃꯇꯝ ꯈꯔ ꯁꯥꯡꯗꯣꯛꯄꯤꯅꯕ ꯍꯥꯏꯖꯈꯤꯕꯅꯤ꯫ ꯃꯍꯥꯔꯥꯁꯇ꯭ꯔ ꯌꯥꯎꯅ ꯁ꯭ꯇꯦꯠ ꯕꯣꯔꯗ ꯀꯌꯥꯒꯤꯁꯨ ꯑꯦꯛꯖꯥꯝ ꯀꯦꯟꯁꯦꯜ ꯇꯧꯅꯈ꯭ꯔꯦ꯫ ꯃꯍꯩꯔꯣꯏꯁꯤꯡꯒꯤ ꯃꯥꯔꯛꯁꯤꯡ ꯑꯁꯤ ꯇꯦꯁ ꯇꯧꯔꯒ ꯑꯃꯗꯤ ꯁ꯭ꯀꯨꯜꯁꯤꯡꯗ ꯄꯔꯤꯈ꯭ꯌꯥ ꯇꯧꯔꯒ ꯄꯤꯔꯒꯅꯤ ꯍꯥꯏꯅ ꯄ꯭ꯔꯤꯟꯁꯤꯄꯥꯜꯁꯤꯡꯅ ꯀꯃꯤꯇꯤꯗ ꯐꯣꯡꯗꯣꯛꯈ꯭ꯔꯕꯅꯤ꯫ ꯃꯁꯤꯗ ꯅꯠꯇꯅ ꯂꯩꯕꯥꯛ ꯁꯤꯟꯕ ꯊꯨꯡꯅ ꯀꯣꯚꯤꯗ-19ꯒꯤ ꯂꯥꯏꯆꯠ ꯍꯦꯟꯒꯠꯂꯛꯄꯗꯒꯤ ꯀ꯭ꯂꯥꯁ 12ꯀꯤ ꯄꯔꯤꯈ꯭ꯌꯥ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯖꯨꯟꯒꯤ ꯆꯩꯆꯠ 1ꯗ ꯀꯦꯟꯁꯦꯜ ꯇꯧꯔꯦ ꯍꯥꯏꯅ ꯂꯥꯎꯊꯣꯛꯈꯤꯕꯅꯤ꯫ ꯃꯈꯥ ꯇꯥꯔꯛꯄ ꯄꯥꯎ ꯑꯃꯗꯅ, ꯀꯣꯚꯤꯗ-19ꯒꯤ ꯑꯍꯨꯝꯁꯨꯕ ꯋꯦꯕ ꯁꯦꯞꯇꯦꯝꯕꯔꯗꯒꯤ ꯑꯣꯛꯇꯣꯕꯔ ꯐꯥꯎꯕꯒꯤ ꯃꯅꯨꯡꯗ ꯂꯥꯛꯂꯕ ꯌꯥꯏ, IIT Kanpur. ꯀꯣꯚꯤꯗꯀꯤ ꯑꯍꯨꯝꯁꯨꯕ ꯋꯦꯕ ꯂꯥꯛꯂꯤꯕ ꯁꯦꯞꯇꯦꯝꯕꯔꯗꯒꯤ ꯑꯣꯛꯇꯣꯕꯔ ꯊꯥ ꯐꯥꯎꯕꯒꯤ ꯃꯅꯨꯡꯗ ꯂꯥꯛꯂꯕ ꯌꯥꯏ ꯍꯥꯏꯅ ꯀꯣꯚꯤꯗ-19ꯒꯤ ꯃꯇꯥꯡꯗ ꯁ꯭ꯇꯗꯤ ꯇꯧꯔꯤꯕ IIT ꯀꯥꯟꯄꯨꯔꯒꯤ ꯄ꯭ꯔꯣꯐꯦꯁꯔ ꯔꯥꯖꯦꯁ ꯔꯟꯖꯟ ꯑꯃꯗꯤ ꯃꯍꯦꯟꯗ꯭ꯔ ꯚꯔꯃ ꯑꯅꯤ ꯂꯨꯆꯤꯡꯕ ꯇꯤꯝ ꯑꯃꯅ ꯉꯁꯤ ꯐꯣꯡꯗꯣꯛꯈ꯭ꯔꯦ꯫ ANIꯒꯤ ꯄꯥꯎ ꯑꯃꯅ ꯍꯥꯏ, ꯁ꯭ꯇꯗꯤ ꯑꯁꯤꯒꯤ ꯃꯇꯨꯡ ꯏꯟꯅ ꯑꯍꯨꯝꯁꯨꯕ ꯋꯦꯕ ꯑꯁꯤꯒꯤꯗꯃꯛ ꯄꯣꯂꯤꯁꯤ ꯃꯦꯀꯔ ꯑꯃꯗꯤ ꯃꯤꯌꯥꯝꯒꯤ ꯃꯔꯛꯇ ꯆꯥꯎꯅ ꯆꯔꯥꯡꯅꯕ ꯐꯥꯎꯍꯟꯗꯨꯅ ꯂꯩꯔꯦ꯫ ꯑꯅꯤꯁꯨꯕ ꯋꯦꯕꯇꯒꯤ ꯑꯦꯄꯤꯗꯦꯃꯤꯛ ꯄꯦꯔꯥꯃꯤꯇꯔ ꯁꯤꯖꯤꯟꯅꯗꯨꯅ ꯑꯍꯨꯝꯁꯨꯕ ꯋꯦꯕ ꯑꯁꯤꯒꯤꯗꯃꯛ SI model ꯁꯤꯖꯤꯟꯅꯗꯨꯅ ꯑꯣꯏꯊꯣꯛꯄ ꯌꯥꯕ ꯁꯤꯅꯔꯤꯑꯣ ꯑꯍꯨꯝ ꯁꯦꯝꯒꯠꯂꯦ꯫ ꯏꯟꯗꯤꯌꯥꯒꯤ ꯑꯣꯏꯅ ꯖꯨꯂꯥꯏ 15ꯗꯒꯤ ꯂꯩꯕꯥꯛ ꯄꯨꯝꯕ ꯑꯟꯂꯣꯛ ꯇꯧꯔꯕ ꯌꯥꯅ ꯂꯩꯔꯦ꯫ ꯃꯁꯤꯒꯤ ꯃꯇꯨꯡ ꯏꯟꯅ ꯑꯍꯥꯟꯕ ꯁꯤꯅꯔꯤꯑꯣ ꯕꯦꯛ ꯇꯨ ꯅꯣꯔꯃꯦꯜꯗ ꯑꯣꯛꯇꯣꯕꯔ ꯊꯥ ꯐꯥꯎꯕꯗ ꯑꯍꯨꯝꯁꯨꯕ ꯋꯦꯕ ꯂꯥꯛꯀꯅꯤ꯫ ꯇꯧꯕꯇꯕꯨ ꯁꯦꯀꯦꯟ ꯋꯦꯕꯇ ꯃꯥꯌꯣꯛꯅꯈꯤꯕ ꯑꯗꯨꯗꯒꯤ ꯈꯔ ꯅꯦꯝꯅ ꯂꯥꯛꯂꯕ ꯃꯇꯨꯡ ꯀꯟꯈꯠꯂꯛꯀꯅꯤ꯫ ꯑꯅꯤꯁꯨꯕ scenario, normal with virus mutation, ꯑꯍꯥꯟꯕ ꯁꯦꯞꯇꯦꯝꯕꯔ ꯊꯥꯗ ꯌꯥꯝꯅ ꯀꯟꯗꯅ ꯃꯥꯌꯣꯛꯅꯒꯅꯤ, ꯇꯨꯡꯗ ꯁꯦꯀꯦꯟ ꯋꯦꯕꯇꯒꯤ ꯍꯦꯟꯅ ꯀꯟꯅ ꯃꯥꯌꯣꯛꯅꯒꯅꯤ꯫ ꯑꯍꯨꯝꯁꯨꯕ ꯁꯤꯅꯥꯔꯤꯑꯣ, ꯁ꯭ꯇ꯭ꯔꯤꯛꯇꯔ ꯏꯟꯍꯤꯕꯤꯁꯟ, ꯁꯣꯁꯤꯌꯦꯜ ꯗꯤꯁꯇꯦꯟꯁꯤꯡꯅ ꯉꯥꯛꯄꯅ ꯃꯔꯝ ꯑꯣꯏꯗꯨꯅ ꯑꯣꯛꯇꯣꯕꯔ ꯑꯔꯣꯏꯕ ꯐꯥꯎꯕ ꯑꯍꯨꯝꯁꯨꯕ ꯋꯦꯕ ꯂꯥꯛꯄꯗ ꯇꯞꯊꯒꯅꯤ ꯍꯥꯏꯅ ꯇꯤꯝ ꯑꯁꯤꯅ ꯐꯣꯡꯗꯣꯛꯈꯤ꯫ ꯃꯈꯥ ꯇꯥꯔꯛꯄ ꯑꯇꯣꯞꯄ ꯄꯥꯎ ꯑꯃꯗꯁꯨ, ꯌꯥꯝꯅ ꯊꯥꯖꯗꯕ ꯃꯑꯣꯡꯗ ꯃꯥꯂꯦꯝ ꯑꯁꯤ ꯁꯥꯕꯒꯤ ꯆꯥꯡ ꯂꯦꯞꯇꯅ ꯍꯦꯟꯒꯠꯂꯛꯂꯤ꯫ ꯅꯥꯁꯥ ꯑꯃꯗꯤ National Oceanic and Atmospheric Administration, NOAA, USAꯅ ꯊꯤꯖꯤꯟ ꯍꯨꯝꯖꯤꯟ ꯇꯧꯕꯗ ꯍꯧꯈꯤꯕ ꯆꯍꯤ 14, 2005ꯗꯒꯤ 2019 ꯐꯥꯎꯕꯗ ꯃꯥꯂꯦꯝ ꯑꯁꯤꯅ ꯑꯉꯛꯄ ꯃꯑꯣꯡꯗ ꯃꯩꯁꯥ ꯈꯥꯡꯗꯨꯅ ꯂꯥꯛꯂꯤ ꯍꯥꯏꯈ꯭ꯔꯦ꯫ ꯃꯁꯤ ꯃꯔꯨꯑꯣꯏꯅ ꯒ꯭ꯔꯤꯟ ꯍꯥꯎꯁ ꯏꯐꯦꯛꯇꯒꯤ ꯊꯣꯛꯂꯛꯄ ꯀꯥꯔꯕꯣꯟ ꯗꯥꯏꯑꯣꯛꯁꯥꯏꯗ ꯑꯃꯁꯨꯡ ꯃꯤꯑꯣꯏꯕ ꯑꯩꯈꯣꯏꯅ ꯊꯣꯛꯍꯟꯕ ꯈꯨꯠꯁꯦꯝꯒꯤ ꯊꯧꯑꯣꯡ ꯀꯌꯥꯅ ꯑꯣꯏꯍꯜꯂꯤꯕ ꯃꯤꯊꯦꯟꯅꯆꯤꯡꯕ ꯒ꯭ꯌꯥꯁ ꯀꯌꯥ ꯑꯁꯤꯅꯅꯤ ꯍꯥꯏꯔꯦ꯫ ꯁꯥꯕꯒꯤ ꯆꯥꯡ ꯍꯦꯟꯒꯠꯂꯛꯄ ꯀꯌꯥ ꯑꯁꯤꯅ ꯁ꯭ꯅꯣ, ꯑꯥꯏꯁ ꯃꯦꯜꯠ, ꯏꯁꯤꯡ ꯃꯅꯤꯜ ꯀꯥꯕ ꯍꯦꯟꯒꯠꯂꯛꯄ ꯑꯃꯗꯤ ꯅꯣꯡ ꯂꯩꯆꯤꯟ ꯀꯌꯥꯗ ꯈꯦꯠꯅꯕ ꯃꯥꯟꯅꯗꯕ ꯑꯍꯣꯡꯕ ꯀꯌꯥ ꯂꯥꯛꯂꯤꯕ ꯑꯁꯤꯅꯤ ꯍꯥꯏꯔꯦ꯫ ꯊꯧꯑꯣꯡ ꯀꯌꯥ ꯑꯁꯤ ꯂꯦꯞꯇꯅ ꯂꯥꯛꯂꯤꯕ ꯗꯤꯀꯦꯠ ꯈꯔ ꯑꯁꯤ ꯆꯠꯊꯔꯛꯂꯕꯗꯤ ꯀ꯭ꯂꯥꯏꯃꯦꯠ ꯆꯦꯟꯖꯀꯤ ꯆꯩꯊꯦꯡ ꯑꯃꯗꯤ ꯁꯣꯏꯗꯅ ꯐꯪꯂꯒꯅꯤ ꯍꯥꯏꯅꯁꯨ ꯐꯣꯡꯗꯣꯛꯂꯤ꯫ ꯋꯥꯐꯝ ꯑꯁꯤ ꯅꯥꯁꯥꯒꯤ ꯆꯤꯐ ꯏꯟꯚꯦꯁꯇꯤꯒꯦꯇꯔ ꯅꯣꯔꯃꯦꯟ ꯂꯣꯏꯐꯅ ꯁ꯭ꯇꯗꯤ ꯀꯌꯥ ꯇꯧꯔꯕ ꯃꯇꯨꯡꯗ ꯊꯦꯡꯅꯕꯅꯤ ꯍꯥꯏꯕ ꯋꯥꯐꯝꯁꯨ ꯊꯝꯈꯤ꯫ ꯅꯥꯁꯥꯒꯤ Satellite Sensor Clouds and the Earth Radiant Energy System, CERESꯅ ꯑꯁꯤꯃꯁꯨ ꯍꯥꯏꯔꯤ ꯃꯗꯨꯗꯤ ꯆꯍꯤ ꯈꯨꯗꯤꯡꯒꯤ ꯁꯃꯨꯗ꯭ꯔꯒꯤ ꯏꯁꯤꯡ ꯁꯥꯕꯁꯨ ꯍꯦꯟꯒꯠꯂꯛꯂꯤ꯫ ꯑꯇꯣꯞꯄ ꯌꯥꯝꯅ ꯉꯛꯄ ꯄꯥꯎ ꯑꯃꯗꯁꯨ, ꯁꯥꯁꯤꯟꯅꯕ ꯃ꯭ꯌꯨꯀꯔꯃꯥꯏꯀꯣꯁꯤꯁ ꯗ꯭ꯔꯒ ꯌꯣꯜꯂꯝꯕꯒꯤ ꯗꯣꯛꯇꯔ ꯑꯅꯤ ꯐꯥꯔꯦ꯫ ꯗꯤꯜꯂꯤ ꯄꯨꯂꯤꯁ ꯀ꯭ꯔꯥꯏꯝ ꯕ꯭ꯔꯥꯟꯆꯅ ꯕ꯭ꯂꯦꯛ ꯐꯪꯒꯁ ꯅꯠꯇ꯭ꯔꯒꯅ ꯃ꯭ꯌꯨꯀꯔꯃꯥꯏꯀꯣꯁꯤꯁ ꯂꯥꯌꯦꯡꯕꯗ ꯁꯤꯖꯤꯟꯅꯒꯗꯕ ꯗ꯭ꯔꯒ ꯁꯥꯁꯤꯟꯅꯕ ꯑꯣꯏꯅ ꯌꯣꯜꯂꯝꯕꯗꯒꯤ ꯗꯣꯛꯇꯔ ꯑꯅꯤ, ꯄ꯭ꯔꯥꯏꯚꯦꯠ ꯀꯝꯄꯅꯤ ꯑꯃꯒꯤ ꯗꯥꯏꯔꯦꯛꯇꯔ ꯑꯗꯨꯒ ꯑꯇꯣꯞꯄ ꯃꯤꯑꯣꯏ ꯇꯔꯦꯠ ꯐꯥꯔꯦ꯫ ꯕ꯭ꯂꯦꯛ ꯂꯤꯄꯣꯁꯣꯃꯦꯜ ꯑꯦꯝꯐꯣꯇꯦꯔꯤꯁꯤꯟ B ꯍꯥꯏꯅ ꯈꯪꯅꯕ ꯕ꯭ꯂꯦꯛ ꯐꯪꯒꯁ ꯂꯥꯌꯦꯡꯕꯗ ꯁꯤꯖꯤꯟꯅꯒꯗꯕ ꯏꯟꯖꯦꯛꯁꯟ ꯑꯁꯤ ꯌꯣꯜꯂꯝꯕꯗ ꯆꯦꯟꯅꯔꯤꯕ ꯗꯣꯛꯇꯔꯁꯤꯡ ꯑꯗꯨꯗꯤ ꯗꯣꯛꯇꯔ ꯑꯜꯇꯥꯃꯥꯁ ꯍꯨꯁꯦꯟ ꯑꯃꯁꯨꯡ ꯗꯣꯛꯇꯔ ꯑꯃꯤꯔꯅꯤ꯫ ꯗꯣꯛꯇꯔ ꯍꯨꯁꯦꯟ ꯑꯁꯤ ꯍꯥꯟꯅꯁꯨ ꯔꯦꯝꯗꯦꯁꯤꯚꯤꯔ ꯍꯤꯗꯥꯛ ꯕ꯭ꯂꯦꯛꯇ ꯌꯣꯜꯂꯝꯕꯒꯤ ꯒꯥꯖꯤꯌꯥꯕꯥꯗ ꯄꯨꯂꯤꯁꯅꯁꯨ ꯐꯥꯔꯨꯔꯕ ꯃꯤꯑꯣꯏꯅꯤ꯫ ꯗꯣꯛꯇꯔ ꯑꯃꯤꯔ ꯑꯂꯤꯒꯔ ꯃꯨꯁꯂꯤꯝ ꯌꯨꯅꯤꯚꯔꯁꯤꯇꯤꯗ 2016ꯇ MBBS pass ꯇꯧꯔꯛꯄ ꯗꯣꯛꯇꯔ ꯑꯃꯅꯤ, ꯑꯗꯨꯒ ꯃꯤꯔꯠ ꯑꯃꯗꯤ ꯗꯤꯜꯂꯤꯒꯤ ꯇꯣꯉꯥꯟ ꯇꯣꯉꯥꯟꯕ ꯄ꯭ꯔꯥꯏꯚꯦꯠ ꯍꯣꯁꯄꯤꯇꯥꯜ ꯃꯔꯤꯗ ꯃꯊꯧ ꯄꯨꯔꯤꯕꯅꯤ꯫ ꯑꯗꯨꯅ ꯑꯃꯤꯔ ꯐꯥꯏꯖꯟ ꯋꯦꯕ ꯀꯝꯄꯅꯤꯒꯤ ꯗꯥꯏꯔꯦꯛꯇꯔ ꯑꯣꯏꯅꯁꯨ ꯄꯨꯔꯤꯕꯅꯤ꯫ ꯑꯁꯨꯛ ꯌꯥꯝꯅ ꯂꯨꯔꯕ ꯇꯥꯟꯖꯥ ꯑꯁꯤꯗ ꯃꯤꯑꯣꯏꯕꯒꯤ ꯑꯋꯥ ꯑꯅꯥꯒꯤꯗꯃꯛ ꯀꯠꯊꯣꯛꯂꯕꯅꯤ ꯍꯥꯏꯅꯔꯤꯕ ꯗꯣꯛꯇꯔꯁꯤꯡꯅ ꯅꯠꯇꯕ ꯄꯥꯝꯕꯩꯅ ꯁꯦꯟ ꯇꯥꯟꯕꯒꯤ ꯋꯥꯐꯝ ꯑꯁꯤ ꯂꯩꯕꯥꯛ ꯑꯁꯤꯒꯤ ꯑꯣꯏꯅ ꯏꯀꯥꯏꯅꯤꯡꯉꯥꯏꯅꯤ ꯍꯥꯏꯅ ꯃꯥꯏꯀꯩ ꯀꯌꯥꯗꯒꯤ ꯐꯣꯡꯗꯣꯛꯅꯔꯛꯂꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫